ꯅꯤꯡꯉꯤꯁꯦ ꯀꯔꯤꯝꯇꯒꯤ ꯅꯠꯇꯦ꯫ ꯃꯈꯣꯏ MLA minister ꯄꯨꯝꯅꯃꯛ, ꯆꯤꯐ ꯃꯤꯅꯤꯁꯇꯔꯁꯨ ꯃꯉꯥꯏꯔꯦ, ꯑꯣꯅꯔꯦꯕꯜ, ꯃꯤꯌꯥꯝꯒꯤ ꯃꯈꯥꯗ ꯂꯩꯕꯅꯦꯁꯦ ꯃꯣꯏ ꯈꯪꯍꯟꯕꯗꯨꯅꯦ ꯑꯩꯈꯣꯏ ꯄꯥꯝꯃꯤꯁꯦ꯫ ꯃꯣꯏ ꯑꯥꯗ ꯑꯩ ꯗꯦꯜꯂꯤꯗ ꯂꯩ, ꯑꯗꯨꯗ ꯂꯩ, ꯄꯔꯣ ꯂꯣꯠꯄꯗꯣ, ꯉꯁꯤꯗꯩꯗꯤ ꯃꯣꯏ ꯗꯦꯜꯂꯤꯗ ꯆꯠꯄ ꯐꯪ ꯌꯥꯔꯣꯏ꯫ ꯄꯨꯟꯅ ꯂꯩꯕꯥꯛꯀꯤꯗꯃꯛꯇ ꯊꯦꯡꯅꯒꯅꯤ, ꯁꯦꯟꯇꯔꯗ ꯄꯨꯟꯅ ꯊꯦꯡꯅꯒꯅꯤ꯫ ꯁꯦꯟꯇꯔꯅ ꯇꯥꯔꯛꯇ꯭ꯔꯦ, ꯇꯥꯔꯛꯇꯕꯩ ꯊꯕꯛꯇꯣ ꯀꯩꯅꯣ ꯍꯥꯏꯕꯗꯣ ꯃꯌꯥꯝ ꯄꯨꯟꯅ ꯇꯧ ꯇꯥꯕ ꯅꯠꯇ꯭ꯔꯣ? ꯍꯥꯟꯅ ꯍꯥꯏꯐꯝꯗꯤ ꯊꯣꯛꯑꯦꯕ꯫ ꯑꯩꯈꯣꯏ ꯄꯨꯟꯅ ꯑꯩꯈꯣꯏ ꯃꯤꯌꯥꯝꯒꯤ ꯁꯦꯟꯇꯤꯃꯦꯟꯁꯦ ꯁꯤ ꯂꯩꯔꯦ, ꯑꯩꯈꯣꯏ ꯃꯤꯌꯥꯝ ꯁꯨꯃꯥꯏꯅ ꯋꯥꯔꯦ, ꯁꯤ ꯇꯧꯔꯦ ꯍꯥꯏꯕꯗꯣ ꯍꯥꯏꯒꯗꯕꯗꯣ ꯃꯣꯏ ꯑꯃꯅ ꯑꯃꯗ, ꯑꯃꯅ ꯑꯃꯗ ꯏꯟꯁꯤꯟꯅꯔꯒ ꯈꯠꯅꯗꯅ ꯂꯥꯎꯅꯗꯅ ꯂꯩꯕꯗꯣ ꯉꯁꯤꯗꯒꯤꯗꯤ ꯂꯥꯎꯅꯔꯔꯣꯏ ꯃꯣꯏ꯫ ꯁꯨꯡꯂꯥꯎ ꯂꯥꯎꯅꯔꯔꯣꯏ ꯁꯤꯃ꯫ ꯑꯗꯨꯒ ꯃꯣꯏ ꯄꯨꯟꯅ ꯁꯦꯟꯇꯔꯗ ꯇꯛꯑꯅꯤ꯫ ꯁꯦꯟꯇꯔꯗ ꯇꯛꯄꯗ ꯁꯦꯟꯇꯔꯅ ꯀꯩꯒꯨꯝꯕ ꯇꯥꯕꯤꯔꯛꯇ꯭ꯔꯒꯗꯤ ꯃꯣꯏꯅ ꯍꯥꯏꯔꯤꯕ ꯆꯦꯔꯣꯜꯁꯤꯗ ꯍꯥꯏꯔꯤꯁꯦ, ꯃꯤꯌꯥꯝꯒ ꯂꯣꯏꯅꯅ ꯑꯩꯈꯣꯏ ꯈꯣꯡꯖꯪ ꯆꯪꯁꯤꯜꯂꯅꯤ ꯍꯥꯏꯕꯅꯤ ꯃꯣꯏꯅ ꯍꯥꯏꯁꯦ꯫ ꯃꯤꯌꯥꯝꯅ ꯍꯥꯏꯕꯗꯣ, ꯃꯤꯌꯥꯝꯅ ꯍꯥꯏꯕꯗꯣ ꯃꯣꯏ ꯆꯠꯀꯅꯤ ꯍꯥꯏꯕꯅꯦꯕ꯫ ꯑꯗꯣ ꯑꯩꯈꯣꯏꯒꯤꯗꯤ ꯏꯔꯩꯕꯥꯛꯀꯤ ꯐꯨꯔꯨꯞꯁꯦ